ꯃꯌꯥꯝ ꯀꯃꯥꯏ ꯀꯃꯥꯏ ꯇꯧꯕꯤꯔꯤꯒꯦ? ꯅꯨꯡꯉꯥꯏꯕꯤꯔꯤ ꯍꯥꯏꯅ ꯊꯥꯖꯩ꯫ ꯃꯌꯥꯝ, ꯉꯁꯤꯗꯤ ꯃꯌꯥꯝꯒꯤꯗꯃꯛꯇ ꯑꯅꯧꯕ ꯋꯥꯔꯤ ꯑꯃꯒ ꯂꯣꯏꯅꯅ ꯄꯨꯗꯨꯅ ꯂꯥꯛꯆꯔꯤ꯫ ꯉꯁꯤꯒꯤ ꯋꯥꯔꯤ ꯑꯁꯤꯒꯤ ꯃꯃꯤꯡꯗꯤ ꯑꯣꯖꯥ ꯊꯝꯕꯧ꯫ ꯑꯗꯨꯒ ꯃꯌꯥꯝ, ꯋꯥꯔꯤ ꯑꯁꯤ ꯁꯣꯏꯗꯅ ꯅꯨꯡꯉꯥꯏꯒꯅꯤ ꯍꯥꯏꯅꯁꯨ ꯊꯥꯖꯩ꯫ ꯑꯗꯨꯗꯤ ꯃꯌꯥꯝ, ꯋꯥꯔꯤ ꯑꯁꯤ ꯍꯧꯖꯔꯛꯂꯒꯦ꯫ ꯑꯣꯖꯥ ꯊꯝꯕꯧ ꯍꯥꯏꯔꯤꯕ ꯅꯨꯄꯥ ꯑꯁꯤ ꯌꯥꯝꯅ ꯖꯥꯠꯊꯤꯕ ꯑꯃꯗꯤ ꯂꯥꯏ ꯇꯤꯟꯗ ꯀꯌꯥ ꯊꯥꯖꯗꯕ ꯑꯗꯨꯒꯨꯝꯂꯕ ꯑꯣꯖꯥ ꯑꯃꯈꯛꯅꯤ꯫ ꯃꯍꯥꯛ ꯑꯁꯤ ꯒꯣꯚꯔꯟꯃꯦꯟꯠ ꯁ꯭ꯀꯨꯜ ꯑꯃꯗ ꯑꯣꯖꯥ ꯑꯣꯏꯕꯅꯤ꯫ ꯑꯗꯨꯕꯨ ꯅꯣꯡꯃꯗꯤ ꯃꯍꯥꯛ ꯑꯁꯤ ꯑꯇꯣꯞꯄ ꯁ꯭ꯀꯨꯜ ꯑꯃꯗ ꯇ꯭ꯔꯥꯟꯁꯐꯔ ꯆꯠꯂꯝꯃꯤ꯫ ꯃꯗꯨꯗꯒꯤꯅꯤ ꯋꯥꯔꯤ ꯑꯁꯤ ꯍꯧꯔꯛꯀꯗꯧꯔꯤꯕ꯫ ꯃꯍꯥꯛꯅ ꯆꯠꯀꯗꯧꯔꯤꯕ ꯁ꯭ꯀꯨꯜ ꯑꯁꯤ ꯌꯥꯝꯅ ꯑꯔꯥꯞꯄ ꯆꯤꯡꯗ ꯁꯥꯕ ꯁ꯭ꯀꯨꯜ ꯑꯃꯈꯛꯅꯤ꯫ ꯑꯗꯨꯒ ꯆꯤꯡꯗ ꯁꯥꯔꯤꯕ ꯁ꯭ꯀꯨꯜ ꯑꯁꯤ ꯃꯌꯥꯝꯅ ꯍꯥꯏꯅꯕ ꯂꯩ, ꯃꯗꯨꯗꯤ ꯂꯥꯏ ꯇꯤꯟ ꯐꯠꯇꯕ, ꯚꯨꯠ ꯄ꯭ꯔꯦꯠ ꯀꯌꯥ ꯊꯣꯛꯏ ꯍꯥꯏꯅꯁꯨ ꯍꯥꯏꯅꯩ꯫ ꯑꯗꯨꯒ ꯑꯣꯖꯥ ꯊꯝꯕꯧꯒꯤ ꯃꯃꯥ ꯃꯄꯥ ꯑꯃꯗꯤ ꯃꯍꯥꯛꯀꯤ ꯃꯔꯤ ꯃꯇꯥ ꯃꯃꯥꯟꯅꯕꯁꯤꯡꯅꯁꯨ ꯆꯠꯀꯅꯨ ꯃꯐꯝꯗꯨꯗ ꯍꯥꯏꯅꯁꯨ ꯍꯥꯏ, ꯃꯔꯝꯗꯤ ꯂꯥꯏ ꯇꯤꯟ ꯊꯣꯛꯄꯅꯤꯅ꯫ ꯑꯗꯨꯕꯨ ꯑꯣꯖꯥ ꯊꯝꯕꯧꯗꯤ ꯂꯥꯏ ꯇꯤꯟ ꯑꯃꯗꯤ ꯚꯨꯠ ꯄ꯭ꯔꯦꯠꯇ ꯀꯌꯥ ꯊꯥꯖꯗꯕ ꯃꯔꯝꯅ ꯃꯍꯥꯛꯇꯤ ꯆꯠꯀꯅꯤ ꯍꯥꯏꯅ ꯂꯦꯞꯈ꯭ꯔꯦ꯫ ꯃꯊꯪꯒꯤ ꯅꯨꯃꯤꯠꯇꯗꯤ ꯑꯣꯖꯥ ꯊꯝꯕꯧ ꯆꯠꯅꯕꯒꯤꯗꯃꯛꯇ ꯁꯦꯝ ꯁꯥꯕ ꯂꯣꯏꯅꯃꯛ ꯂꯣꯏꯔꯦ꯫ ꯃꯍꯥꯛꯀꯤ ꯃꯈꯨꯠꯇꯨꯗ ꯕꯦꯒ ꯑꯅꯤ ꯄꯥꯏꯔꯝꯃꯤ, ꯌꯥꯝꯅ ꯆꯥꯎꯕ ꯕꯦꯒ꯫ ꯕꯦꯒ ꯑꯗꯨꯗ ꯃꯍꯥꯛꯅ ꯆꯪꯒꯗꯕ, ꯁꯤꯖꯤꯟꯅꯒꯗꯕ ꯄꯣꯠ, ꯃꯐꯤ ꯃꯔꯣꯜ ꯀꯩꯀꯥ ꯄꯨꯂꯞ ꯌꯥꯎꯔꯝꯃꯤ꯫ ꯃꯗꯨꯗꯒꯤ ꯃꯍꯥꯛ ꯕꯁ ꯁ꯭ꯇꯣꯞ ꯑꯃꯗ ꯕꯁ ꯂꯥꯛꯄ ꯉꯥꯏꯗꯨꯅ ꯂꯩꯔꯝꯃꯤ꯫ ꯐꯩꯅꯥꯝ ꯀꯨꯏꯅ ꯉꯥꯏꯔꯕ ꯃꯇꯨꯡꯗꯗꯤ ꯕꯁ ꯑꯗꯨ ꯂꯥꯛꯂꯦ꯫ ꯃꯗꯨꯗꯒꯤ ꯃꯍꯥꯛꯅ ꯕꯁ ꯑꯗꯨꯗ ꯀꯥꯈꯠꯂꯝꯃꯤ꯫ ꯑꯗꯨꯗꯒꯤ ꯑꯗꯨꯝ ꯕꯁ ꯑꯗꯨ ꯇꯣꯡꯗꯨꯅ ꯆꯠꯂꯝꯃꯤ꯫ ꯃꯍꯥꯛꯅ ꯆꯠꯀꯗꯧꯔꯤꯕ ꯃꯐꯝ ꯑꯁꯤ ꯌꯧꯅꯕ ꯍꯣꯠꯅꯕꯗ ꯅꯨꯃꯤꯠ ꯑꯃꯗꯤ ꯆꯪꯂꯝꯃꯤ꯫ ꯑꯗꯨꯕꯨ ꯀꯔꯤ ꯎꯄꯥꯏꯗꯤ ꯂꯩ? ꯑꯗꯨꯝ ꯇꯣꯡꯗꯨꯅ ꯆꯠꯂꯝꯃꯤ꯫ ꯍꯧꯖꯤꯛꯇꯤ ꯅꯨꯃꯤꯗꯥꯡ ꯇꯥꯁꯤꯜꯂꯛꯂꯝꯃꯤ꯫ ꯅꯨꯃꯤꯗꯥꯡ ꯇꯥꯔꯛꯄꯗꯒꯤꯗꯤ ꯕꯁ ꯑꯗꯨꯅ ꯂꯝꯕꯤ ꯃꯇꯥꯏꯗ ꯂꯩꯕ ꯍꯣꯇꯦꯜ ꯑꯃꯈꯛꯇ ꯈꯥꯝꯂꯝꯃꯤ꯫ ꯃꯗꯨꯗꯒꯤꯗꯤ ꯕꯁ ꯑꯗꯨꯗ ꯇꯣꯡꯕ ꯃꯤꯑꯣꯏ ꯈꯨꯗꯤꯡꯃꯛ ꯑꯃꯗꯤ ꯗ꯭ꯔꯥꯏꯚꯔꯁꯤꯡ ꯀꯨꯝꯊꯗꯨꯅ ꯍꯣꯇꯦꯜ ꯑꯗꯨꯗ ꯅꯨꯃꯤꯗꯥꯡꯒꯤ ꯆꯥꯛ ꯆꯥꯔꯝꯃꯤ꯫ ꯆꯥꯛ ꯆꯥꯕ ꯂꯣꯏꯔꯕ ꯃꯇꯨꯡꯗ ꯃꯈꯣꯏ ꯄꯨꯂꯞ ꯑꯃꯨꯛ ꯕꯁ ꯑꯗꯨꯗ ꯇꯣꯡꯂꯗꯨꯅ ꯑꯃꯨꯛ ꯆꯠꯄ ꯍꯧꯔꯛꯂꯝꯃꯤ꯫ ꯍꯧꯖꯤꯛꯇꯤ ꯅꯣꯡꯉꯥꯜꯂꯛꯂꯝꯃꯤ꯫ ꯑꯗꯨꯕꯨ ꯑꯣꯖꯥ ꯊꯝꯕꯧꯗꯤ ꯑꯗꯨꯝ ꯇꯨꯝꯗꯨꯅ ꯂꯩꯔꯝꯃꯤ꯫ ꯃꯗꯨꯗꯒꯤꯗꯤ ꯕꯁ ꯗ꯭ꯔꯥꯏꯚꯔ ꯑꯗꯨꯅ ꯑꯣꯖꯥ ꯊꯝꯕꯧꯒꯤ ꯃꯅꯥꯛꯇ ꯆꯪꯁꯤꯜꯂꯛꯂꯗꯨꯅ ꯃꯍꯥꯛꯄꯨ ꯍꯧꯗꯣꯛꯂꯛꯂꯝꯃꯤ꯫ ꯑꯣꯖꯥ ꯊꯝꯕꯧꯁꯨ ꯃꯃꯤꯠ ꯑꯗꯨ ꯇꯞꯅ ꯇꯞꯅ ꯄꯥꯡꯊꯣꯔꯛꯂꯝꯃꯤ꯫ ꯑꯗꯨꯗꯒꯤꯗꯤ ꯕꯁ ꯗ꯭ꯔꯥꯏꯚꯔ ꯑꯗꯨꯅ ꯃꯈꯥ ꯇꯥꯔꯛꯏ, "ꯑꯣꯖꯥ, ꯑꯣꯖꯥ, ꯅꯪꯒꯤ ꯃꯐꯝ ꯑꯗꯨ ꯌꯧꯔꯦ" ꯍꯥꯏꯅ ꯍꯥꯏꯔꯛꯂꯝꯃꯤ꯫ ꯑꯣꯖꯥ ꯊꯝꯕꯧꯁꯨ, "ꯍꯥ? ꯀꯔꯤ ꯑꯩꯒꯤ ꯃꯐꯝꯗꯨ ꯌꯧꯔꯦꯕ?" ꯍꯥꯏꯗꯨꯅ ꯃꯍꯥꯛꯁꯨ ꯃꯃꯤꯠ ꯑꯗꯨ ꯐꯖꯅ ꯄꯥꯡꯊꯣꯔꯛꯇꯨꯅ ꯀꯣꯏꯌꯦꯡ ꯌꯦꯡꯉꯝꯃꯤ꯫ ꯑꯣꯖꯥ ꯊꯝꯕꯧꯁꯨ ꯃꯍꯥꯛꯀꯤ ꯃꯐꯝ ꯌꯧꯔꯕꯅꯤꯅ ꯃꯍꯥꯛꯅ ꯕꯦꯒ ꯑꯅꯤ ꯑꯗꯨ ꯄꯥꯏꯔꯗꯨꯅ ꯕꯁ ꯑꯗꯨꯗꯒꯤ ꯀꯨꯝꯊꯔꯛꯅꯕ ꯇꯧꯔꯝꯃꯤ꯫ ꯑꯗꯨꯕꯨ ꯕꯁ ꯑꯗꯨꯗ ꯇꯣꯡꯕ ꯃꯤꯑꯣꯏ ꯈꯨꯗꯤꯡꯃꯛꯅ ꯑꯣꯖꯥ ꯊꯝꯕꯧꯗ ꯃꯨꯟꯅ ꯃꯨꯟꯅ ꯌꯦꯡꯗꯨꯅ ꯂꯩꯔꯝꯃꯤ꯫ ꯑꯉꯛꯄ ꯃꯑꯣꯡꯗ ꯃꯨꯟꯅ ꯌꯦꯡꯗꯨꯅ ꯂꯩꯔꯝꯃꯤ꯫ ꯑꯣꯖꯥ ꯊꯝꯕꯧꯁꯨ, "ꯑꯦ, ꯀꯩꯅꯦꯒꯦ ꯁꯤꯗꯤ?" ꯌꯥꯝꯅ ꯈꯟꯖꯟꯗꯕꯤꯗ ꯃꯍꯥꯛ ꯕꯁ ꯑꯗꯨꯗꯒꯤ ꯀꯨꯝꯊꯔꯛꯂꯝꯃꯤ꯫ ꯍꯧꯖꯤꯛꯇꯤ ꯑꯣꯖꯥ ꯊꯝꯕꯧꯁꯨ ꯕꯁ ꯑꯗꯨꯗꯒꯤ ꯀꯨꯝꯊꯔꯛꯂꯝꯃꯤ꯫ ꯑꯗꯨꯗꯒꯤ ꯕꯁ ꯗ꯭ꯔꯥꯏꯚꯔ ꯑꯗꯨꯅ ꯑꯣꯖꯥ ꯊꯝꯕꯧꯗ ꯋꯥ ꯑꯃꯈꯛ ꯍꯥꯏꯔꯛꯂꯝꯃꯤ, "ꯑꯣꯖꯥ, ꯈꯔ ꯆꯦꯛꯁꯤꯟꯕꯤꯌꯨꯀꯣ꯫" ꯃꯁꯤ ꯍꯥꯏꯔꯝꯂꯒ ꯕꯁ ꯑꯗꯨ ꯑꯗꯨꯝ ꯆꯠꯈꯤꯔꯝꯃꯤ꯫ ꯕꯁ ꯑꯗꯨꯅ ꯆꯠꯈ꯭ꯔꯕꯗ ꯑꯣꯖꯥ ꯊꯝꯕꯧꯁꯨ ꯂꯦꯞꯇꯨꯅ ꯌꯦꯡꯗꯨꯅ ꯂꯩꯍꯧꯏ꯫ ꯑꯗꯨꯒ ꯑꯣꯖꯥ ꯊꯝꯕꯧꯅ ꯆꯠꯀꯗꯧꯔꯤꯕ ꯁ꯭ꯀꯨꯜ ꯑꯁꯤ ꯆꯤꯡ ꯃꯊꯛꯇ ꯁꯥꯕ ꯁ꯭ꯀꯨꯜꯅꯤ꯫ ꯃꯔꯝ ꯑꯁꯤꯅ ꯑꯣꯖꯥ ꯊꯝꯕꯧ ꯆꯠꯄ ꯍꯧꯔꯛꯂꯝꯃꯤ꯫ ꯁꯨꯝ ꯁꯨꯝ ꯂꯥꯛꯄꯗꯒꯤ ꯍꯧꯖꯤꯛꯇꯤ ꯆꯤꯡ ꯂꯝꯕꯤꯗ ꯌꯧꯔꯛꯂꯝꯃꯤ꯫ ꯑꯗꯨꯗꯒꯤ ꯑꯣꯖꯥ ꯊꯝꯕꯧꯅ ꯆꯤꯡ ꯂꯝꯕꯤ ꯑꯗꯨꯗ ꯀꯥꯕ ꯍꯧꯔꯛꯂꯝꯃꯤ꯫ ꯁꯨꯝ ꯁꯨꯝ ꯂꯥꯛꯄꯗꯒꯤ ꯑꯣꯖꯥ ꯊꯝꯕꯧ ꯌꯥꯝꯅ ꯋꯥꯔꯝꯃꯤ꯫ ꯃꯗꯨꯗꯒꯤ ꯃꯍꯥꯛ ꯉꯥꯏꯍꯥꯛ ꯄꯣꯊꯥꯒꯦ ꯍꯥꯏꯗꯨꯅ ꯎ ꯑꯃꯒꯤ ꯃꯈꯥꯗ ꯉꯥꯛꯇꯪ ꯐꯝꯗꯨꯅ ꯂꯩꯔꯝꯃꯤ꯫ ꯉꯥꯏꯍꯥꯛ ꯄꯣꯊꯥꯔꯕ ꯃꯇꯨꯡꯗ ꯑꯣꯖꯥ ꯊꯝꯕꯧ ꯍꯧꯒꯠꯂꯗꯨꯅ ꯑꯃꯨꯛ ꯆꯤꯡ ꯂꯝꯕꯤ ꯑꯗꯨꯗ ꯆꯠꯄ ꯍꯧꯔꯛꯂꯝꯃꯤ꯫ ꯁꯨꯝ ꯁꯨꯝ ꯂꯥꯛꯄꯗꯒꯤꯗꯤ ꯑꯣꯖꯥ ꯊꯝꯕꯧꯅ ꯅꯨꯄꯥ ꯑꯃꯈꯛ ꯁꯤꯡ ꯌꯥꯟꯗꯨꯅ ꯂꯩꯕ ꯑꯗꯨ ꯊꯦꯡꯅꯔꯝꯃꯤ꯫ ꯅꯨꯄꯥ ꯑꯗꯨ ꯆꯤꯡ ꯑꯗꯨꯒꯤ ꯃꯈꯥꯗ ꯂꯩꯕ ꯈꯨꯟꯒꯤ ꯃꯤꯑꯣꯏꯅꯤ꯫ ꯃꯍꯥꯛ ꯇ꯭ꯔꯥꯏꯕꯦꯜ ꯑꯃꯈꯛꯅꯤ꯫ ꯁꯤꯡ ꯈꯥꯏꯗꯨꯅ ꯂꯩꯔꯤꯕ ꯅꯨꯄꯥꯗꯨꯅꯁꯨ ꯑꯣꯖꯥ ꯊꯝꯕꯧꯕꯨ ꯎꯔꯝꯃꯤ꯫ ꯃꯗꯨꯗꯒꯤ ꯃꯍꯥꯛꯅ ꯑꯣꯖꯥ ꯊꯝꯕꯧꯗ ꯃꯍꯥꯛꯀꯤ ꯃꯔꯣꯜꯗ ꯀꯔꯤ ꯀꯔꯤꯅꯣ ꯈꯔ ꯍꯥꯏꯔꯝꯃꯤ꯫ ꯑꯗꯨꯕꯨ ꯑꯣꯖꯥ ꯊꯝꯕꯧꯅ ꯅꯨꯄꯥ ꯑꯗꯨꯅ ꯍꯥꯏꯔꯤꯕ ꯋꯥ ꯑꯗꯨ ꯀꯔꯤꯃꯠꯇ ꯈꯪꯂꯝꯗꯦ꯫ ꯇ꯭ꯔꯥꯏꯕꯦꯜ ꯅꯨꯄꯥ ꯑꯗꯨ ꯃꯩꯇꯩꯂꯣꯟ ꯈꯪꯗꯕ ꯃꯔꯝꯅ ꯑꯣꯖꯥ ꯊꯝꯕꯧꯒ ꯋꯥꯔꯤ ꯑꯃꯠꯇ ꯐꯥꯎꯅꯔꯝꯗꯦ꯫ ꯇꯁꯦꯡꯕꯗꯤ ꯇ꯭ꯔꯥꯏꯕꯦꯜ ꯅꯨꯄꯥ ꯑꯗꯨꯅ ꯍꯥꯏꯔꯤꯕ ꯋꯥ ꯑꯗꯨ ꯑꯣꯖꯥ ꯊꯝꯕꯧꯅ ꯆꯠꯀꯗꯧꯔꯤꯕ ꯁ꯭ꯀꯨꯜ ꯑꯗꯨꯗ, ꯃꯐꯝ ꯑꯗꯨꯗ ꯆꯠꯀꯅꯨ ꯍꯥꯏꯅ ꯍꯥꯏꯔꯤꯕꯅꯤ ꯃꯍꯥꯛꯀꯤ ꯃꯔꯣꯜꯗ꯫ ꯑꯗꯨꯕꯨ ꯑꯣꯖꯥ ꯊꯝꯕꯧꯗꯤ ꯀꯔꯤ ꯍꯥꯏꯔꯤꯕꯅꯣꯗꯨ ꯀꯔꯤꯃꯠꯇ ꯈꯪꯗꯕ ꯃꯔꯝꯅ ꯃꯍꯥꯛ ꯑꯗꯨꯝ ꯆꯠꯈꯤꯔꯝꯃꯤ꯫ ꯂꯝꯕꯤ ꯑꯗꯨꯁꯨ ꯆꯤꯡꯗ ꯁꯥꯕ ꯃꯔꯝ ꯑꯣꯏꯕꯅ ꯌꯥꯝꯅ ꯉꯝꯂꯝꯃꯤ꯫ ꯑꯣꯖꯥ ꯊꯝꯕꯧꯁꯨ ꯆꯤꯡ ꯂꯝꯕꯤ ꯑꯗꯨ ꯀꯥꯕꯗ ꯌꯥꯝꯅꯗꯤ ꯋꯥꯔꯕꯅꯤ, ꯑꯗꯨꯕꯨ ꯀꯔꯤ ꯎꯄꯥꯏꯗꯤ ꯂꯩ, ꯑꯗꯨꯝ ꯀꯥꯗꯨꯅ ꯂꯩꯔꯝꯃꯤ꯫ ꯁꯨꯝ ꯁꯨꯝ ꯀꯥꯔꯛꯄꯗꯒꯤꯗꯤ ꯑꯣꯖꯥ ꯊꯝꯕꯧꯅ ꯈꯔ ꯂꯥꯞꯇꯛꯅ ꯁ꯭ꯀꯨꯜꯒꯤ ꯒꯦꯠ ꯑꯗꯨ ꯎꯔꯛꯂꯝꯃꯤ꯫ ꯑꯣꯖꯥ ꯊꯝꯕꯧ ꯌꯥꯝꯅ ꯍꯔꯥꯎꯔꯛꯂꯝꯃꯤ꯫ ꯍꯧꯖꯤꯛꯇꯤ ꯑꯣꯖꯥ ꯊꯝꯕꯧꯅ ꯁ꯭ꯀꯨꯜꯒꯤ ꯒꯦꯠ ꯑꯗꯨꯒꯤ ꯃꯅꯥꯛꯇ ꯂꯦꯞꯇꯨꯅ ꯂꯩꯔꯝꯃꯤ꯫ ꯑꯗꯨꯒ ꯃꯍꯥꯛꯅ ꯒꯦꯠ ꯑꯗꯨꯒꯤ ꯃꯅꯨꯡꯗ ꯌꯦꯡꯕ ꯃꯇꯝꯗ ꯃꯤ ꯑꯃꯠꯇ ꯐꯥꯎꯕ ꯂꯩꯕ ꯎꯔꯝꯗꯦ꯫ ꯑꯗꯨꯗꯒꯤ ꯃꯍꯥꯛꯅ ꯒꯦꯠ ꯑꯗꯨꯕꯨ ꯍꯥꯡꯗꯣꯛꯂꯛꯂꯝꯃꯤ꯫ ꯃꯍꯥꯛꯅ ꯒꯦꯠ ꯑꯗꯨ ꯍꯥꯡꯗꯣꯛꯂꯗꯨꯅ ꯃꯅꯨꯡꯗ ꯆꯪꯂꯛꯏ, ꯑꯗꯨꯕꯨ ꯀꯅꯥꯃꯠꯇ ꯂꯩꯕ ꯎꯔꯝꯗꯦ꯫ ꯃꯍꯥꯛꯀꯤ ꯋꯥꯈꯜꯗ ꯈꯜꯂꯝꯃꯤ, "ꯑꯦ, ꯀꯩꯅꯣ ꯃꯤ ꯑꯃꯠꯇ ꯐꯥꯎꯕ ꯂꯩꯇ꯭ꯔꯤꯁꯤꯅ? ꯉꯁꯤꯁꯤ ꯁꯨꯇꯤꯒ ꯊꯥꯕ ꯖꯥꯠꯂꯥꯅꯦ?" ꯍꯥꯏꯅ ꯃꯍꯥꯛꯀꯤ ꯋꯥꯈꯜꯗ ꯈꯜꯂꯝꯃꯤ꯫ ꯑꯗꯨꯗꯒꯤꯗꯤ ꯑꯣꯖꯥ ꯊꯝꯕꯧꯅ, "ꯑꯦ, ꯀꯔꯤꯅꯣ? ꯄꯨꯡꯁꯨ ꯌꯥꯝꯅ ꯉꯜꯂꯤ, ꯑꯗꯨꯒ ꯉꯁꯤ ꯁꯨꯇꯤꯁꯨ ꯀꯔꯤꯃꯠꯇ ꯂꯩꯕ ꯅꯠꯇꯦ꯫ ꯀꯔꯤꯒꯤꯅꯣ ꯃꯤ ꯑꯃꯠꯇ ꯐꯥꯎꯕ ꯂꯩꯇ꯭ꯔꯤꯁꯦ? ꯁꯥꯇ꯭ꯔꯁꯨ ꯎꯗꯦ, ꯑꯣꯖꯥꯁꯨ ꯑꯃꯠꯇ ꯎꯗꯦ" ꯍꯥꯏꯅ ꯃꯍꯥꯛꯀꯤ ꯋꯥꯈꯜꯗ ꯈꯜꯂꯤ꯫ ꯑꯗꯨꯗꯒꯤꯗꯤ ꯑꯣꯖꯥ ꯊꯝꯕꯧꯅ ꯀ꯭ꯂꯥꯁꯔꯨꯝ ꯑꯃꯗꯤ ꯀꯥ ꯈꯨꯗꯤꯡꯃꯛꯇ ꯑꯣꯖꯥ ꯑꯃꯗꯤ ꯁꯥꯇ꯭ꯔ ꯂꯩꯕ꯭ꯔꯥ ꯍꯥꯏꯗꯨꯅ ꯀꯣꯏꯌꯦꯡ ꯀꯣꯏꯌꯦꯡ ꯌꯦꯡꯉꯝꯃꯤ, ꯑꯗꯨꯕꯨ ꯑꯃꯠꯇ ꯂꯩꯕ ꯎꯔꯝꯗꯦ꯫ ꯑꯣꯖꯥ ꯊꯝꯕꯧꯅ ꯄ꯭ꯔꯤꯟꯁꯤꯄꯥꯜ ꯂꯩꯕ꯭ꯔꯥ ꯍꯥꯏꯗꯨꯅ ꯄ꯭ꯔꯤꯟꯁꯤꯄꯥꯜꯒꯤ ꯑꯣꯐꯤꯁꯇ ꯆꯠꯂꯝꯃꯤ, ꯑꯗꯨꯕꯨ ꯃꯐꯝ ꯑꯗꯨꯗꯁꯨ ꯄ꯭ꯔꯤꯟꯁꯤꯄꯥꯜ ꯂꯩꯕ ꯎꯔꯝꯗꯦ꯫ ꯍꯧꯖꯤꯛꯇꯤ ꯑꯣꯖꯥ ꯊꯝꯕꯧ ꯌꯥꯝꯅ ꯁꯥꯎꯅꯤꯡꯂꯛꯂꯝꯃꯤ꯫ ꯃꯍꯥꯛꯀꯤ ꯋꯥꯈꯜꯗ ꯈꯜꯂꯛꯏ, "ꯀꯔꯤꯅꯣ ꯑꯩꯅ ꯂꯥꯛꯂꯤꯕꯁꯤꯕꯨ ꯁꯣꯏꯔꯕ ꯖꯥꯠꯂꯥꯅꯦ? ꯃꯁꯤꯕꯨ ꯑꯣꯟꯅꯔꯕ ꯖꯥꯠꯂꯥꯅꯦ?" ꯍꯥꯏꯅ ꯈꯜꯂꯝꯃꯤ꯫ ꯑꯁꯨꯝꯅ ꯁꯥꯎꯗꯨꯅ ꯂꯩꯔꯤꯉꯩꯗ ꯑꯣꯖꯥ ꯊꯝꯕꯧꯅ ꯑꯍꯜ ꯑꯃꯈꯛ ꯂꯥꯛꯄ ꯑꯗꯨ ꯃꯍꯥꯛꯅ ꯎꯔꯝꯃꯤ꯫ ꯃꯗꯨꯗꯒꯤ ꯑꯍꯜ ꯑꯗꯨ ꯎꯕꯗ ꯑꯣꯖꯥ ꯊꯝꯕꯧꯅ ꯃꯍꯥꯛꯀꯤ ꯃꯅꯥꯛꯇ ꯄ꯭ꯔꯞ ꯄ꯭ꯔꯞ ꯆꯦꯟꯁꯤꯜꯂꯝꯃꯤ꯫ ꯑꯣꯖꯥ ꯊꯝꯕꯧꯅ ꯑꯍꯜ ꯑꯗꯨꯗ ꯀꯧꯔꯝꯃꯤ, "ꯍꯣ ꯇꯥꯗ, ꯀꯔꯤꯒꯨꯝꯕ ꯑꯃꯠꯇ ꯍꯪꯒꯦꯕ?" ꯍꯥꯏꯅ ꯀꯟꯅ ꯀꯧꯔꯝꯃꯤ꯫ ꯑꯗꯨꯕꯨ ꯑꯍꯜ ꯑꯗꯨ ꯃꯅꯥ ꯄꯪꯕ꯭ꯔꯥ ꯀꯔꯤꯅꯣ, ꯇꯥꯗꯕꯤꯗ ꯑꯗꯨꯝ ꯆꯠꯂꯝꯃꯤ꯫ ꯑꯣꯖꯥ ꯊꯝꯕꯧꯅ ꯑꯍꯜ ꯑꯗꯨꯒꯤ ꯃꯅꯥꯛꯇ ꯆꯪꯂꯗꯨꯅ ꯂꯦꯞꯂꯔꯦ꯫ ꯑꯍꯜ ꯑꯗꯨꯁꯨ ꯑꯣꯖꯥ ꯊꯝꯕꯧꯅ ꯂꯦꯞꯇꯨꯅ ꯂꯩꯕ ꯑꯗꯨꯗ ꯀꯔꯤ ꯇꯧꯔꯒꯦ ꯍꯥꯏꯗꯨꯅ ꯍꯪꯂꯝꯃꯤ꯫ ꯑꯍꯜ ꯑꯗꯨꯅ ꯑꯣꯖꯥ ꯊꯝꯕꯧꯗ, "ꯀꯔꯤ ꯂꯩꯔꯒꯦ ꯏꯕꯨꯡꯉꯣ?" ꯍꯥꯏꯅ ꯍꯪꯂꯝꯃꯤ꯫ ꯃꯗꯨꯗ ꯑꯣꯖꯥ ꯊꯝꯕꯧꯅ, "ꯈꯨꯔꯥ, ꯀꯔꯤꯒꯨꯝꯕ ꯑꯃꯠꯇ ꯍꯪꯒꯦꯕ?" ꯍꯥꯏꯅ ꯍꯥꯏꯔꯝꯃꯤ꯫ ꯑꯍꯜ ꯑꯗꯨꯅ ꯑꯣꯖꯥ ꯊꯝꯕꯧꯗ, "ꯍꯪꯉꯨ, ꯍꯪꯉꯨ" ꯍꯥꯏꯅ ꯍꯥꯏꯔꯝꯃꯤ꯫ ꯃꯗꯨꯗꯒꯤꯗꯤ ꯑꯣꯖꯥ ꯊꯝꯕꯧꯅ ꯑꯍꯜ ꯑꯗꯨꯗ, "ꯁ꯭ꯀꯨꯜ ꯑꯁꯤꯒꯤ ꯁꯥꯇ꯭ꯔ ꯑꯃꯗꯤ ꯑꯣꯖꯥꯁꯤꯡ ꯑꯃꯠꯇ ꯐꯥꯎꯕ ꯎꯗꯦ, ꯀꯗꯥꯏ ꯀꯗꯥꯏꯗ ꯆꯠꯈ꯭ꯔꯕꯒꯦ?" ꯍꯥꯏꯅ ꯍꯪꯂꯝꯃꯤ꯫ ꯑꯍꯜ ꯑꯗꯨꯅ ꯑꯣꯖꯥ ꯊꯝꯕꯧ ꯑꯗꯨꯒꯤ ꯋꯥ ꯑꯗꯨ ꯇꯥꯕ ꯃꯇꯝꯗꯗꯤ ꯑꯁꯨꯝꯅ ꯍꯥꯏꯔꯛꯂꯝꯃꯤ, "ꯏꯕꯨꯡꯉꯣ, ꯑꯁꯨꯝꯅ ꯇꯧꯕꯅꯤ, ꯁ꯭ꯀꯨꯜ ꯑꯁꯤꯒꯤ ꯑꯣꯖꯥ ꯑꯃꯗꯤ ꯁꯥꯇ꯭ꯔꯁꯤꯡꯗꯤ ꯅꯨꯃꯤꯗꯥꯡꯗ ꯄꯨꯂꯞ ꯊꯣꯛꯂꯛꯀꯅꯤ꯫" ꯃꯁꯤ ꯍꯥꯏꯔꯝꯂꯒ ꯑꯍꯜ ꯑꯗꯨ ꯆꯠꯈꯤꯔꯝꯃꯤ꯫ ꯑꯣꯖꯥ ꯊꯝꯕꯧꯗꯤ ꯑꯍꯜ ꯑꯗꯨꯅ ꯍꯥꯏꯔꯤꯕ ꯋꯥ ꯑꯗꯨ ꯚꯥꯞ ꯇꯥꯔꯝꯗꯦ꯫ "ꯀꯔꯤꯅꯣ ꯅꯨꯃꯤꯗꯥꯡꯗ ꯊꯣꯛꯂꯛꯀꯅꯤ ꯍꯥꯏꯔꯤꯁꯤꯅ? ꯑꯩ ꯒ꯭ꯌꯥꯟ ꯇꯥꯕ ꯉꯝꯗꯦꯕꯣ꯫" ꯃꯁꯤ ꯈꯜꯂꯗꯨꯅ ꯂꯩꯔꯤꯉꯩꯗ ꯑꯍꯜ ꯑꯗꯨ ꯑꯣꯖꯥ ꯊꯝꯕꯧꯅ ꯑꯃꯨꯛ ꯌꯦꯡꯕ ꯃꯇꯝꯗꯗꯤ ꯃꯥꯡꯈꯤꯔꯝꯃꯤ꯫ ꯀꯗꯥꯏꯗ ꯆꯠꯈ꯭ꯔꯕꯅꯣ ꯍꯥꯏꯕ ꯈꯪꯂꯝꯗꯦ꯫ ꯑꯗꯨꯗꯒꯤꯗꯤ ꯑꯣꯖꯥ ꯊꯝꯕꯧꯅ ꯀꯌꯥ ꯈꯟꯊꯗꯕꯤꯗ, "ꯐꯔꯦꯁꯦ, ꯑꯍꯜ ꯑꯁꯤꯅ ꯑꯣꯖꯥ ꯑꯃꯗꯤ ꯁꯥꯇ꯭ꯔ ꯈꯨꯗꯤꯡꯃꯛ ꯅꯨꯃꯤꯗꯥꯡꯗ ꯊꯣꯛꯂꯛꯀꯅꯤ ꯍꯥꯏꯔꯕꯅꯤꯅ ꯑꯩ ꯃꯈꯣꯏ ꯂꯥꯛꯄ ꯐꯥꯎꯕꯗꯤ ꯉꯥꯏꯔꯒꯦ" ꯍꯥꯏꯅ ꯈꯜꯂꯝꯃꯤ꯫ ꯑꯗꯨꯒ ꯃꯍꯥꯛ ꯌꯥꯝ ꯋꯥꯕ ꯃꯔꯝ ꯑꯣꯏꯕꯅ ꯀ꯭ꯂꯥꯁꯔꯨꯝ ꯑꯃꯗ ꯆꯪꯂꯗꯨꯅ ꯐꯥꯟ ꯑꯃꯗ ꯁꯥꯡꯅ ꯇꯤꯡꯊꯣꯛꯂꯒ ꯍꯤꯞꯊꯗꯨꯅ ꯂꯩꯔꯝꯃꯤ꯫ ꯁꯨꯝ ꯍꯤꯞꯊꯈꯤꯕꯗꯒꯤꯗꯤ ꯃꯍꯥꯛ ꯑꯗꯨꯝ ꯇꯨꯝꯊꯈꯤꯔꯝꯃꯤ꯫ ꯉꯥꯛꯇꯪ ꯇꯨꯝꯂꯕ ꯃꯇꯨꯡꯗꯗꯤ ꯑꯣꯖꯥ ꯊꯝꯕꯧ ꯍꯧꯒꯠꯂꯛꯂꯝꯃꯤ꯫ ꯑꯗꯨꯒ ꯃꯍꯥꯛꯅ ꯄꯨꯡ ꯌꯦꯡꯕ ꯃꯇꯝꯗ ꯅꯨꯃꯤꯗꯥꯡꯒꯤ ꯄꯨꯡ 6:30 ꯇꯥꯗꯨꯅ ꯂꯩꯔꯝꯂꯦ꯫ ꯑꯗꯨꯕꯨ ꯃꯤ ꯑꯃꯠꯇ ꯐꯥꯎꯕ ꯂꯥꯛꯄ ꯎꯔꯝꯗꯦ꯫ ꯃꯁꯤꯗꯗꯤ ꯑꯣꯖꯥ ꯊꯝꯕꯧ ꯁꯥꯎꯕ ꯍꯧꯔꯛꯂꯝꯃꯤ꯫ ꯃꯍꯥꯛꯅ ꯈꯜꯂꯛꯏ, "ꯉꯁꯥꯏꯒꯤ ꯑꯍꯜ ꯑꯗꯨ ꯁꯣꯏꯗꯅ ꯃꯆꯤꯟ ꯊꯤꯕ ꯑꯣꯏꯔꯝꯒꯅꯤꯗ꯫ ꯀꯌꯥꯗ ꯂꯥꯛꯆꯈ꯭ꯔꯕ?" ꯍꯥꯏꯗꯨꯅ ꯃꯍꯥꯛ ꯁꯥꯎꯗꯨꯅ ꯂꯩꯔꯝꯃꯤ꯫ ꯃꯍꯥꯛꯅ ꯑꯁꯨꯝꯅ ꯁꯥꯎꯗꯨꯅ ꯂꯩꯔꯤꯉꯩꯗ ꯏꯈꯪ ꯈꯪꯍꯧꯗꯅ ꯃꯄꯥꯟꯗ ꯃꯤ ꯂꯥꯡꯕꯒꯤ ꯃꯈꯣꯟ ꯇꯥꯔꯛꯂꯝꯃꯤ꯫ ꯑꯣꯖꯥ ꯊꯝꯕꯧꯅ, "ꯑꯦ, ꯍꯧꯖꯤꯛꯀꯤꯗꯨꯗꯤ ꯃꯤ ꯂꯥꯡꯕꯒꯤ ꯃꯈꯣꯜꯅꯤꯅ" ꯍꯥꯏꯅ ꯍꯥꯏꯔꯝꯃꯤ꯫ ꯑꯗꯨꯒ ꯃꯍꯥꯛꯅ ꯈꯜꯂꯛꯏ, "ꯑꯦ, ꯉꯁꯥꯏꯒꯤ ꯑꯍꯜ ꯑꯗꯨꯅ ꯍꯥꯏꯔꯤꯕꯗꯣ ꯆꯨꯝꯂꯕ ꯃꯥꯜꯂꯦ, ꯁꯥꯇ꯭ꯔ ꯑꯃꯗꯤ ꯑꯣꯖꯥꯁꯤꯡ ꯂꯣꯏꯅꯃꯛ ꯂꯥꯛꯂꯕ ꯃꯥꯜꯂꯦ" ꯍꯥꯏꯗꯨꯅ ꯃꯍꯥꯛꯅ ꯈꯜꯂꯝꯃꯤ꯫ ꯑꯗꯨꯗꯒꯤꯗꯤ ꯇꯁꯦꯡꯅꯃꯛ ꯑꯣꯖꯥ ꯑꯃꯗꯤ ꯁꯥꯇ꯭ꯔꯁꯤꯡ ꯄꯨꯂꯞ ꯂꯥꯛꯂꯔꯦ꯫ ꯑꯣꯖꯥ ꯊꯝꯕꯧꯁꯨ ꯍꯔꯥꯎꯔꯝꯃꯤ꯫ ꯑꯗꯨꯗꯒꯤ ꯃꯍꯥꯛꯅ ꯂꯩꯔꯝꯂꯤꯕ ꯀ꯭ꯂꯥꯁꯔꯨꯝ ꯑꯗꯨꯗꯒꯤ ꯃꯍꯥꯛ ꯄ꯭ꯔꯞ ꯄ꯭ꯔꯞ ꯆꯦꯟꯊꯣꯔꯛꯂꯝꯃꯤ꯫ ꯑꯗꯨꯗꯒꯤꯗꯤ ꯑꯣꯖꯥ ꯊꯝꯕꯧꯅ ꯀ꯭ꯂꯥꯁꯔꯨꯝ ꯑꯗꯨꯒꯤ ꯃꯄꯥꯟꯗ ꯊꯣꯛꯂꯛꯂꯕ ꯃꯇꯨꯡꯗꯗꯤ ꯁꯥꯇ꯭ꯔ ꯃꯌꯥꯝ ꯑꯃ ꯀꯣꯏꯆꯦꯟ ꯆꯦꯟꯗꯨꯅ ꯂꯝꯄꯥꯛ ꯑꯗꯨꯗ ꯋꯥꯔꯤ ꯁꯥꯟꯅꯗꯨꯅ ꯂꯥꯡꯗꯨꯅ ꯂꯩꯕ ꯑꯗꯨ ꯃꯍꯥꯛꯅ ꯎꯔꯝꯃꯤ꯫ ꯃꯍꯥꯛꯅ ꯃꯗꯨ ꯎꯕꯗꯗꯤ ꯌꯥꯝꯅ ꯍꯔꯥꯎꯕ ꯐꯥꯎꯔꯛꯂꯝꯃꯤ꯫ "ꯑꯣ, ꯉꯁꯥꯏꯒꯤ ꯑꯍꯜ ꯑꯗꯨꯅ ꯍꯥꯏꯕꯗꯨ ꯆꯨꯝꯗꯤ ꯆꯨꯝꯃꯦꯗꯅ, ꯑꯩꯗꯤ ꯃꯍꯥꯛ ꯃꯆꯤꯟ ꯊꯤꯕ꯭ꯔꯥ ꯍꯥꯏꯅ ꯈꯜꯂꯨꯕꯅꯤꯗꯣ" ꯍꯥꯏꯗꯨꯅ ꯃꯍꯥꯛ ꯍꯥꯏꯐꯦꯠ ꯅꯣꯛꯐꯦꯠ ꯇꯧꯗꯨꯅ ꯃꯍꯥꯛꯀꯤ ꯋꯥꯈꯜꯗ ꯈꯟꯗꯨꯅ ꯂꯩꯔꯝꯃꯤ꯫ ꯑꯗꯨꯗꯒꯤꯗꯤ ꯑꯣꯖꯥ ꯊꯝꯕꯧꯅ ꯀꯔꯤꯒꯨꯝꯕ ꯑꯃꯈꯛ ꯈꯪꯂꯛꯈꯤ, ꯃꯗꯨꯗꯤ ꯁꯥꯇ꯭ꯔꯁꯤꯡꯅ ꯂꯥꯡꯗꯨꯅ, ꯆꯦꯟꯗꯨꯅ ꯑꯃꯗꯤ ꯋꯥꯔꯤ ꯁꯥꯗꯨꯅ ꯂꯩꯔꯤꯕ ꯑꯁꯤ ꯏꯃꯝ ꯃꯝꯂꯝꯃꯤ, ꯃꯩ ꯑꯃꯠꯇ ꯐꯥꯎꯕ ꯊꯥꯟꯕ ꯅꯠꯇꯦ꯫ ꯃꯇꯧ ꯀꯔꯝꯅ ꯃꯈꯣꯏꯅ ꯅꯨꯃꯤꯗꯥꯡꯒꯤ ꯑꯃꯝꯕ ꯑꯁꯤꯗ ꯁꯥꯟꯅꯔꯤꯕꯅꯣ? ꯋꯥꯔꯤ ꯁꯥꯗꯨꯅ ꯑꯃꯗꯤ ꯀꯣꯏꯆꯦꯟ ꯆꯦꯜꯂꯤꯕꯁꯤ ꯃꯇꯧ ꯀꯔꯝꯅ ꯑꯣꯏꯊꯣꯛꯄꯅꯣ ꯍꯥꯏꯗꯨꯅ ꯑꯣꯖꯥ ꯊꯝꯕꯧꯅ ꯃꯍꯥꯛꯀꯤ ꯋꯥꯈꯜꯗ ꯈꯜꯂꯛꯂꯝꯃꯤ꯫ ꯑꯗꯨꯗꯒꯤꯗꯤ ꯑꯣꯖꯥ ꯊꯝꯕꯧꯅ ꯁꯥꯇ꯭ꯔ ꯑꯃꯈꯛ ꯆꯦꯟꯗꯨꯅ ꯂꯩꯕ ꯑꯗꯨ ꯃꯍꯥꯛꯅ ꯀꯧꯔꯝꯃꯤ꯫ "ꯍꯦ ꯏꯕꯨꯡꯉꯣ, ꯁꯤꯗ ꯑꯃꯨꯛꯇ ꯂꯥꯛꯑꯣꯕ" ꯍꯥꯏꯅ ꯃꯍꯥꯛꯅ ꯀꯟꯅ ꯀꯧꯔꯝꯃꯤ꯫ ꯑꯗꯨꯗꯒꯤ ꯁꯥꯇ꯭ꯔ ꯑꯗꯨ ꯑꯣꯖꯥ ꯊꯝꯕꯧꯒꯤ ꯃꯅꯥꯛ ꯇꯝꯅ ꯆꯪꯁꯤꯜꯂꯛꯂꯝꯃꯤ꯫ ꯁꯨꯝ ꯁꯨꯝ ꯆꯪꯁꯤꯜꯂꯛꯄꯗꯒꯤꯗꯤ ꯑꯣꯖꯥ ꯊꯝꯕꯧꯒꯤ ꯃꯅꯥꯛꯇ ꯂꯦꯞꯂꯔꯦ꯫ ꯑꯗꯨꯕꯨ ꯑꯣꯖꯥ ꯊꯝꯕꯧꯅ ꯁꯥꯇ꯭ꯔ ꯑꯗꯨꯒꯤ ꯁꯛꯇꯝ ꯑꯗꯨ ꯎꯕꯗ ꯃꯍꯥꯛꯇꯤ ꯀꯤꯕ ꯑꯃꯗꯤ ꯑꯉꯛꯄꯅ ꯄꯨꯡꯊꯟ ꯊꯟꯈ꯭ꯔꯦ꯫ ꯁꯥꯇ꯭ꯔ ꯑꯗꯨꯒꯤ ꯃꯃꯥꯏ ꯑꯗꯨ ꯁꯤꯠ ꯅꯥꯜꯂꯝꯃꯤ, ꯃꯃꯤꯠ ꯑꯃꯠꯇ ꯐꯥꯎꯕ ꯌꯥꯎꯗꯦ, ꯃꯅꯥꯇꯣꯟꯁꯨ ꯌꯥꯎꯔꯝꯗꯦ, ꯃꯆꯤꯟꯁꯨ ꯌꯥꯎꯔꯝꯗꯦ, ꯁꯤꯠ ꯅꯥꯜꯂꯝꯃꯤ꯫ ꯃꯗꯨ ꯎꯕꯗꯗꯤ ꯑꯣꯖꯥ ꯊꯝꯕꯧꯗꯤ ꯑꯗꯨꯝ ꯋꯥꯟꯊꯈꯤꯔꯝꯃꯤ꯫ ꯃꯌꯥꯝ, ꯉꯁꯤꯒꯤꯗꯤ ꯋꯥꯔꯤ ꯑꯁꯤ ꯁ꯭ꯋꯥꯏꯗ ꯑꯗꯨꯝ ꯂꯣꯏꯁꯤꯟꯖꯔꯒꯦ꯫ ꯃꯌꯥꯝ ꯅꯨꯡꯉꯥꯏꯕꯤꯔꯒꯗꯤ ꯂꯥꯏꯛ ꯑꯃꯗꯤ ꯁꯕꯁꯀ꯭ꯔꯥꯏꯕ ꯁꯣꯏꯗꯅ ꯇꯧꯕꯤꯔꯝꯃꯨ, ꯑꯗꯨꯒ ꯀꯃꯦꯟꯗ "ꯅꯨꯡꯉꯥꯏ" ꯍꯥꯏꯅ ꯀꯃꯦꯟ ꯇꯧꯕꯤꯔꯝꯃꯨ꯫ ꯃꯊꯪꯒꯤ ꯄꯥꯔꯠ 2 ꯁꯣꯏꯗꯅ ꯊꯥꯒꯠꯆꯔꯛꯀꯦ꯫